AwaThabi sidi onthokna phajakreda hanak chahi sidi tekthega hekda paleba mamang chahi dagi di hanak chahi sinen panba male ado aina tabada refugee singdo chaningai thangai leitrin tai aigi AwaThabi se amu chagena laktu jala masidi kanadi aigi AwaThabi se kanamata sadana bane kananoma sagandaba yaroi kana lei kena wa aina kauri sita bro Ining thau kai takbi ke doba chalo aigi mantri do hojimo kauruso aina laktaba yade hayo ining thau mantri haibu lamhui do oiraba lamui do natra di kana auduri ge chalo hojimo kauruso phani ing thau ai kok jarurage Ai, tena wa, nang di se ka dawla iba. Kai le rage, nang na lak thok tana ai mo kon sida lai sibo. ai na sida lai se ining thau na nang gum ta kong so na haibadagi nang imana talak pane nang yaragadi athuba matam da ining thau gi makon da ne anta chalo Kari maram gi ne ge, ining thau nai kauri bo. adu de ngon da harakte nang kauru so katang hari ining thau na ne nang kauru so na ya tang hek pirak padagi ai paraga nang nak talai sine Oi phare phare tena wa, nang khara halamo. Ai hokjimak ining thau gi mo kon da ne, yaura ani na khara tanamo. pai phare phare a chale ko Ining thau, ai bu kau bibra. amhui laune tena wa da ina nangbu kauruso na pakon thagi bane kadawre nangdi aigi manaktaga kaya lakidrena Ining thau, kasu thoi dok potau de da. Akhoi gi umang sidi yam ing chikna leiba sida aishu dum yum na pothara leiraba. Karigumba ining thau na buning janga di adum lake na budi khalida. oida lamui nangi pakhum khumba haibodo tawrano aina kaugdige suna la oine ado aina nang asi kaurise yengu masida horiba AwaThabi si ubra Au ining thau, ai ujai. masigi AwaThabi se kanamata sadanaba nangna sangba tare nangi thabak karimta leite dai ining thawna ne ngasidi nangi thabak hapirabani masigi AwaThabi se akhoi umangda leiriba sa singjina ne sadanaba nangna senaba tare Phani ining thau na hariba do, ai pangthok jage. Hojik tagi hongna, mikup na hum singna, AwaThabi asigi manakta karamta changdana ba ai sanga lerage. oh phare aduni dana akhoi umang ne toy sina ba bit kam ta laite ba yung sisu ai khatang ne lai sisu yung ma sabi khar le dine koi ba chaka do bane bit che som tek chele ba no magi ai na pakhang pharak ba ga ne umang sida yung la sabi lai tab sidi ta seng no ai te he wakan je khara no ai na ba asabok to ko thoge kari no cha na thangam su jeng age hai aigi daw se yadi bajani ya bajani la sabi ko ba phang da bagi wakhal se phana nungai trabasu AwaThabi sing se yanda palam ma se ugoda puning se awa ba doi phagare kanade AwaThabi achauba mane heng sa thoke adu ka me nungai ni Hoi, nang matha du ka doi na. Kumdro, hojimo kumdro. Aina AwaThabi cha dana ba na sangi se phagi mamra na. Krom de lisela changa minu khang de ne. Hey yung now, kara ma charak tono nang lisela mi sibo. Ai nga sai de gi sida phammaga ne AwaThabi se sangam bane. Ngaktan khak mapan thobo chalu bu sida ne. AwaThabi se kara hege tawler me ba. kari no haisibo lamui su AwaThabi cha ba hawrabo ai di lamui di non vegetarian la haraga no ju vegetarian orabora Ayung now, what he were ngangano, AwaThabi je, I ginate, nong shining togini.
ꯃꯥꯅ ꯁꯪꯉꯝꯃꯣꯗꯨꯗꯅꯦ ꯁꯪꯉꯤꯅꯦ ꯈꯪꯉꯕ ꯑꯗꯨꯒ ꯅꯣꯡꯁꯥꯁꯨ ꯑꯋꯥꯊꯕꯤ ꯆꯥꯕ꯭ꯔꯥ ꯍꯪꯀꯅꯨ ꯃꯥꯁꯨ ꯑꯋꯥꯊꯕꯤ ꯆꯥꯗꯦ ꯑꯋꯥꯊꯕꯤꯁꯦ ꯐꯖꯕꯒꯤꯅꯦ ꯁꯨꯝ ꯊꯝꯃꯣ ꯍꯥꯏꯁꯦ ꯈꯪꯉꯕ ꯑꯦꯔꯥ ꯂꯃꯨꯏ ꯎꯃꯪꯁꯤꯗ ꯂꯩꯔꯤꯕ ꯎꯍꯩ ꯋꯥꯍꯩꯁꯤꯡꯁꯦ ꯑꯩꯈꯣꯏꯅ ꯆꯥꯗ꯭ꯔ ꯀꯅꯥ ꯆꯥꯗꯣꯏꯅꯣ ꯅꯣꯏꯗꯨꯗꯤ ꯅꯕꯨꯛ ꯐꯠꯇꯕꯩ ꯋꯥꯅꯤꯗ ꯌꯣꯡꯅꯥꯎ ꯋꯥ ꯌꯥꯝ ꯉꯥꯡꯒꯅꯨ ꯁꯠ ꯆꯠꯂꯣ ꯌꯥꯔꯦ ꯑꯩ ꯑꯣꯏꯕꯒꯤꯅꯦ ꯅꯪꯒ ꯋꯥꯔꯤ ꯁꯥꯟꯅꯕꯤꯌꯨ ꯋꯥꯅꯦ ꯑꯩꯈꯣꯏꯒꯤ ꯅꯣꯡꯁꯥ ꯅꯤꯡꯊꯧꯗꯣ ꯑꯣꯏꯔꯗꯤꯅꯦ ꯅꯪ ꯉꯁꯥꯏꯅ ꯍꯥꯠꯇꯣꯛꯈ꯭ꯔꯅꯤ ꯆꯠꯂꯣ ꯆꯣ ꯍꯣꯏ ꯍꯣꯏ ꯑꯩꯕꯨꯗꯤ ꯆꯠꯂꯒꯦ ꯑꯗꯣ ꯅꯣꯏꯅ ꯑꯋꯥꯊꯕꯤꯁꯦ ꯀꯌꯥꯝ ꯀꯨꯏꯅ ꯁꯪꯉꯒ ꯂꯩꯕ ꯉꯝꯒꯦꯗꯣ ꯌꯦꯡꯕ ꯇꯥꯔꯦꯗꯅ ꯍꯣꯏ ꯌꯣꯡꯅꯥꯎ ꯀꯗꯥꯏ ꯆꯠꯂꯨꯏꯅꯣ ꯅꯪꯕꯣ ꯑꯩꯒꯤ ꯃꯀꯣꯟꯔꯣꯝꯗꯒ ꯐꯥꯎꯔ ꯂꯥꯛꯏꯁꯤꯕꯣ ꯑꯦ ꯁꯑꯣꯝ ꯅꯨꯡꯉꯥꯏꯔꯤꯕ ꯅꯪꯕꯣ ꯇꯨꯝꯕ ꯍꯧꯒꯠꯂꯕꯣ ꯍꯧꯒꯠꯂꯦ ꯌꯥꯝ ꯀꯨꯏꯅ ꯇꯨꯝꯕ ꯌꯥꯄꯣꯠꯇꯦꯗ ꯌꯣꯡꯅꯥꯎ ꯅꯣꯏ ꯃꯌꯥꯝ ꯀꯣꯏꯂꯥꯡ ꯂꯥꯡꯉꯒ ꯀꯗꯥꯏꯗꯒꯤ ꯇꯨꯝꯗꯣꯏꯅꯣ ꯑꯗꯨ ꯅꯪ ꯀꯗꯥꯏ ꯆꯠꯂꯨꯏꯅꯣꯅ ꯑꯩꯅ ꯍꯪꯕꯗꯨꯗꯤ ꯈꯨꯝꯗꯦꯅ ꯁꯑꯣꯝ ꯑꯩꯁꯦ ꯑꯩꯒꯤ ꯎꯊꯛꯇꯨꯗ ꯂꯩꯕꯗꯣ ꯋꯥꯔꯦꯅ ꯎꯃꯪꯁꯤꯗ ꯁꯨꯝ ꯀꯣꯏꯕ ꯊꯣꯛꯂꯛꯄꯅꯦ ꯑꯗꯨꯗ ꯑꯋꯥꯊꯕꯤ ꯐꯖꯕ ꯑꯃ ꯎꯗꯅꯅꯦ ꯆꯥꯒꯦꯅ ꯀꯥꯔꯨꯕꯅꯦ ꯃꯗꯨꯗ ꯂꯝꯍꯨꯏꯗꯨꯅꯅꯦ ꯑꯋꯥꯊꯕꯤꯗꯣ ꯍꯦꯛꯀꯦ ꯇꯧꯕꯒꯅꯦ ꯀꯨꯝꯗ꯭ꯔꯣ ꯆꯥꯕ ꯌꯥꯔꯣꯏꯅ ꯆꯩꯔ ꯇꯥꯜꯂꯛꯑꯦ ꯑꯦ ꯂꯝꯍꯨꯏꯗꯨꯗꯤ ꯑꯋꯥꯊꯕꯤꯗꯣ ꯀꯩꯗꯧꯗꯣꯏꯕ ꯃꯣꯏꯗꯤ ꯑꯋꯥꯊꯕꯤꯁꯨ ꯆꯥꯗꯅ ꯑꯗꯨꯅꯦ ꯑꯩꯅ ꯍꯥꯏꯁꯤꯁꯨ ꯅꯣꯏꯗꯤ ꯑꯋꯥꯊꯕꯤꯁꯨ ꯆꯥꯗꯅ ꯀꯩꯅꯣ ꯅꯕꯨꯛ ꯑꯗꯥꯝ ꯐꯠꯇ꯭ꯔꯤꯗꯣꯅ ꯑꯗꯣ ꯂꯝꯍꯨꯏꯗꯨꯅ ꯍꯥꯏꯔꯛꯏꯅꯦ ꯅꯨꯡꯁꯥꯅ ꯌꯥꯝ ꯐꯖꯩ ꯑꯗꯨꯝ ꯊꯝꯃꯨ ꯀꯅꯥꯝꯇ ꯍꯦꯟꯒꯅꯨ ꯍꯥꯏꯌꯦ ꯑꯗꯨꯒꯤꯅꯤ ꯑꯗꯣ ꯑꯋꯥꯊꯕꯤꯗꯣ ꯀꯌꯥꯝ ꯆꯥꯎꯔꯒꯦ ꯀꯌꯥꯝ ꯐꯖꯒꯦ ꯑꯁ ꯁꯑꯣꯝ ꯍꯥꯏꯗꯅ ꯀꯥꯟꯅꯗꯦꯍꯦ ꯑꯋꯥꯊꯕꯤꯗꯨꯅꯦ ꯐꯖꯅ ꯆꯥꯍꯧꯔꯦ ꯆꯥꯕꯗꯒꯤꯗꯤ ꯍꯥꯎꯔꯗꯣꯏꯖꯥꯠꯅꯤ ꯑꯗꯣ ꯐꯔꯦꯁꯦ ꯑꯩ ꯆꯠꯂꯒꯦ ꯑꯩꯒꯤ ꯉꯁꯤ ꯑꯌꯨꯛꯀꯤꯅꯦ ꯑꯩ ꯀꯩꯝ ꯆꯥꯗ꯭ꯔꯤ ꯀꯩꯅꯣ ꯆꯥꯅꯕ ꯈꯔ ꯊꯤꯔꯨꯈꯤꯒꯦ ꯍꯣꯏ ꯆꯠꯂꯣ ꯑꯩ ꯑꯗꯨꯝ ꯂꯩꯍꯧꯔꯒꯦꯀꯣ ꯐꯖꯔꯦꯅ ꯇꯧꯔꯤ ꯃꯑꯣꯡꯁꯤꯗꯤ ꯑꯩꯒꯤ ꯑꯋꯥꯊꯕꯤꯗꯣ ꯆꯥꯎꯔꯝꯃꯅꯤꯅ ꯌꯦꯡꯕ ꯂꯥꯛꯄꯅꯤ ꯑꯃꯠꯇ ꯄꯥꯜꯂꯝꯗ꯭ꯔꯦꯕ ꯃꯁꯤꯒꯤ ꯂꯝꯍꯨꯏꯗꯨꯗꯕ ꯑꯋꯥꯊꯕꯤꯁꯦ ꯁꯦꯟꯅꯧꯀꯣꯅ ꯊꯅꯝꯃꯒ ꯀꯗꯥꯏ ꯆꯠꯈ꯭ꯔꯒꯦ ꯃꯥꯕꯣ ꯑꯦ ꯂꯝꯍꯨꯏ ꯅꯤꯡꯊꯧ ꯑꯩꯕꯨ ꯀꯧꯕꯤꯕ꯭ꯔꯥ ꯂꯝꯍꯨꯏ ꯅꯪꯅ ꯇꯧꯔꯤꯁꯦ ꯀꯩꯅꯣ ꯑꯩꯅ ꯅꯪꯉꯣꯟꯗ ꯑꯋꯥꯊꯕꯤꯁꯦ ꯁꯦꯟꯅꯧꯀꯣ ꯎꯃꯪꯒꯤ ꯁꯥ ꯎꯆꯦꯛꯁꯤꯡꯅ ꯆꯥꯈꯤꯅꯤ ꯍꯥꯏꯔꯒ ꯅꯪꯗꯤ ꯀꯩꯗꯧꯔꯕ ꯑꯋꯥꯊꯕꯤꯁꯦ ꯑꯃꯠꯇ ꯄꯥꯜꯂꯝꯗ꯭ꯔꯦꯅꯦ ꯑꯦ ꯏꯅꯤꯡꯊꯧ ꯑꯩꯅ ꯂꯩꯔꯤꯉꯩꯒꯤꯗꯤ ꯑꯋꯥꯊꯕꯤꯗꯣ ꯐꯖꯅ ꯄꯥꯜꯍꯧꯕꯅꯦ ꯀꯅꯥꯅ ꯀꯔꯝꯕ ꯆꯔꯛꯇ ꯍꯦꯛꯈ꯭ꯔꯕꯖꯥꯠꯅꯣ ꯀꯩꯅꯣ ꯅꯪꯅ ꯑꯩꯉꯣꯟꯗ ꯑꯃꯨꯛ ꯍꯪꯖꯤꯜꯂꯛꯏꯗꯨꯅ ꯅꯪꯉꯣꯟꯗ ꯑꯋꯥꯊꯕꯤꯁꯦ ꯁꯦꯟꯅꯧ ꯍꯥꯏꯕ ꯅꯠꯇ꯭ꯔꯣ ꯆꯠꯂꯨ ꯀꯅꯥꯅ ꯍꯦꯛꯑꯒ ꯆꯥꯈꯤꯗꯣ ꯁꯤꯁꯨ ꯆꯠꯂꯨ ꯑꯋꯥꯊꯕꯤꯗꯣ ꯃꯗꯨꯒꯤ ꯌꯣꯡꯅꯥꯎꯗꯨꯅꯅꯦ ꯁꯣꯏꯅꯀꯤ ꯍꯨꯔꯥꯜꯂꯝꯃꯅꯤ ꯉꯔꯥꯡꯗꯅꯦꯕ ꯃꯥꯅ ꯑꯋꯥꯊꯕꯤꯗꯣ ꯍꯦꯛꯇꯨꯒꯤ ꯀꯥꯔꯒ ꯂꯩꯔꯝꯃꯤꯗꯣ ꯑꯩꯉꯣꯟꯗ ꯀꯌꯥꯝ ꯀꯨꯏꯅ ꯁꯪꯕ ꯉꯝꯒꯗꯒꯦꯁꯨ ꯁꯤꯡꯅꯔꯝꯕꯅꯤ ꯃꯥ ꯅꯠꯇꯅ ꯀꯅꯥ ꯍꯦꯛꯇꯣꯏꯅꯣ ꯌꯣꯡꯅꯥꯎ ꯇꯥꯕ꯭ꯔꯥ ꯅꯪꯕꯣ ꯀꯩꯅꯣ ꯀꯅꯥꯃꯇ ꯈꯨꯝꯃꯛꯇꯦꯅ ꯃꯌꯨꯝꯗꯒ ꯂꯩꯇꯕ ꯖꯥꯠꯂꯥ ꯍꯩꯁ ꯑꯋꯥꯊꯕꯤꯗꯣ ꯍꯦꯛꯑꯒ ꯃꯥꯕꯨ ꯑꯩꯈꯣꯏꯒꯤ ꯎꯃꯪꯁꯦ ꯊꯥꯗꯣꯛ ꯆꯦꯟꯈ꯭ꯔꯕ ꯖꯥꯠꯂꯥ ꯐꯩ ꯍꯣꯔꯦꯟ ꯉꯥꯏꯍꯥꯛ ꯂꯩꯔꯒꯅꯦ ꯃꯥ ꯍꯜꯂꯛꯄ꯭ꯔꯥ ꯑꯃꯨꯛ ꯌꯦꯡ ꯂꯥꯛꯀꯦ ꯃꯥ ꯁꯣꯏ ꯑꯣꯏꯔꯝꯃꯅꯦꯕ ꯂꯝꯍꯨꯏ ꯅꯪ ꯍꯜꯂꯛꯑꯕ ꯀꯅꯥꯅꯅꯦꯒꯦ ꯑꯩꯒꯤ ꯑꯋꯥꯊꯕꯤ ꯐꯖꯕꯗꯣ ꯍꯨꯔꯥꯜꯂ ꯆꯥꯈꯤꯗꯣ ꯏꯅꯤꯡꯊꯧ ꯁꯥꯎꯕꯤꯕ ꯌꯥꯗꯦ ꯊꯤꯕ ꯌꯥꯕ ꯊꯤꯔꯨꯔꯕꯅꯤ ꯀꯔꯝꯕ ꯁꯥꯅ ꯍꯨꯔꯥꯜꯂꯒ ꯆꯥꯈꯤꯅꯣꯗꯣ ꯑꯩ ꯊꯤꯒꯠꯄ ꯉꯝꯗ꯭ꯔꯦ ꯑꯗꯨꯕꯨ ꯑꯩꯅ ꯆꯤꯡꯅꯕ ꯁꯥ ꯑꯃꯗꯤ ꯂꯩ ꯑꯩꯈꯣꯏꯒꯤ ꯎꯃꯪꯁꯤꯗ ꯂꯩꯕ ꯀꯔꯝꯕ ꯁꯥꯗꯨꯅ ꯅꯪ ꯆꯤꯡꯅꯔꯤꯁꯦ ꯑꯩꯉꯣꯟꯗ ꯍꯥꯏꯔꯛꯑꯣ ꯏꯅꯤꯡꯊꯧ ꯅꯍꯥꯟꯁꯤ ꯌꯣꯡꯅꯥꯎ ꯑꯃ ꯑꯋꯥꯊꯕꯤꯗꯣ ꯍꯦꯛꯇꯨꯒꯤ ꯀꯥꯔꯒ ꯂꯩꯔꯝꯃꯦ ꯃꯗꯨꯗ ꯑꯩꯅ ꯃꯇꯥꯡ ꯆꯥꯅ ꯍꯦꯛꯇ꯭ꯔꯤꯉꯩꯗ ꯊꯤꯡꯍꯧꯕꯅꯦ ꯌꯣꯡꯅꯥꯎꯗꯨꯒꯤ ꯃꯌꯨꯝꯗ ꯆꯠꯂꯒꯁꯨ ꯑꯩ ꯌꯦꯡꯉꯨꯔꯕꯅꯦ ꯃꯥ ꯃꯌꯨꯝ ꯊꯥꯗꯣꯛꯑꯒ ꯆꯦꯟꯈ꯭ꯔꯕ ꯃꯥꯜꯂꯦ ꯃꯥꯏ ꯃꯀꯣꯟꯗ ꯂꯩꯍꯧꯗꯦ ꯐꯩ ꯑꯗꯨꯗꯤ ꯁꯨꯃꯥꯏꯅ ꯇꯧꯔꯣ ꯎꯃꯪꯒꯤ ꯁꯥ ꯎꯆꯦꯛꯁꯤꯡꯗ ꯇꯦꯅꯋꯥꯒ ꯂꯝꯍꯨꯏꯒꯅꯅꯦ ꯁꯤ ꯋꯥꯁꯦ ꯁꯠ ꯊꯨꯅ ꯁꯟꯗꯣꯛꯈ꯭ꯔꯣ ꯐꯅꯤ ꯅꯤꯡꯊꯧ ꯍꯥꯏ ꯌꯣꯡꯅꯥꯎ ꯅꯪꯗꯤ ꯅꯍꯥꯟꯈꯩ ꯀꯗꯥꯏ ꯃꯥꯡꯉꯨꯔꯦ ꯎꯃꯪꯁꯤꯗ ꯂꯩꯔꯤꯕ ꯁꯥ ꯎꯆꯦꯛꯁꯤꯡꯅ ꯅꯪ ꯀꯣꯏꯊꯤ ꯊꯤꯔꯤꯕꯅꯤꯅꯦ ꯑꯦ
ꯀꯩꯗꯧꯔꯒꯦ ꯍꯥꯏꯁꯤꯕꯣ ꯑꯩꯗꯤ ꯑꯩꯈꯣꯏ ꯎꯃꯪꯁꯤꯗ ꯂꯩꯕ ꯕꯤꯠ ꯂꯩꯇꯗꯅ ꯑꯇꯣꯞꯄ ꯎꯃꯪꯁꯤꯡꯗ ꯀꯣꯏꯕ ꯆꯠꯂꯨꯕꯅꯦ ꯀꯔꯤꯒꯤꯅꯣ ꯑꯩ ꯊꯤꯔꯤꯕꯣ ꯅꯤꯡꯊꯧꯒꯤ ꯑꯋꯥꯊꯕꯤ ꯅꯪꯅ ꯍꯨꯔꯥꯜꯂ ꯆꯥꯏ ꯍꯥꯏꯅꯦ ꯑꯗꯨꯒꯤꯗꯃꯛ ꯂꯝꯍꯨꯏꯅ ꯅꯪ ꯀꯣꯏꯊꯤ ꯊꯤꯔꯤꯕꯅꯦ ꯅꯨꯡꯁꯥꯅꯁꯨ ꯅꯪ ꯊꯦꯡꯅꯕ ꯃꯐꯝꯗ ꯄꯨꯔꯛꯑꯣ ꯍꯥꯏꯕꯅꯦ ꯑꯦ ꯀꯩꯅꯣ ꯍꯥꯏꯁꯤꯕꯣ ꯑꯩꯗꯤ ꯑꯋꯥꯊꯕꯤꯗꯣ ꯍꯨꯔꯥꯟꯗꯦꯅ ꯂꯝꯍꯨꯏꯅ ꯑꯋꯥꯊꯕꯤ ꯆꯥꯕ ꯌꯥꯔꯣꯏ ꯏꯅꯤꯡꯊꯧꯒꯤꯅꯦ ꯍꯥꯏꯕꯗꯨꯗ ꯑꯗꯨ ꯃꯥꯏꯀꯩꯕꯨꯛ ꯆꯠꯇ꯭ꯔꯦ ꯑꯩꯗꯤ ꯀꯗꯥꯏꯗꯒꯤ ꯑꯋꯥꯊꯕꯤ ꯍꯨꯔꯥꯟꯕꯅꯣ ꯑꯋꯥꯊꯕꯤꯗꯣ ꯑꯩꯅ ꯁꯨꯝ ꯈꯟꯕꯗ ꯅꯪꯅ ꯍꯨꯔꯥꯟꯕꯗꯣ ꯃꯥꯜꯂꯦ ꯍꯥꯏꯔꯣ ꯅꯪꯅ ꯍꯨꯔꯥꯟꯕ꯭ꯔꯥ ꯍꯣꯏ ꯅꯪꯅ ꯅꯨꯃꯤꯠꯇꯨꯗ ꯑꯋꯥꯊꯕꯤꯗꯣ ꯌꯥꯝ ꯆꯥꯎꯔꯦ ꯍꯥꯎꯗꯧ ꯃꯥꯜꯂꯦ ꯇꯝꯃꯝꯃꯤꯗꯅ ꯑꯗꯨꯗ ꯑꯩꯁꯨ ꯆꯥꯅꯤꯡꯃꯟꯈꯤꯗꯅ ꯂꯝꯍꯨꯏ ꯂꯩꯇ꯭ꯔꯤꯉꯩꯗ ꯍꯦꯛꯑꯒ ꯆꯥꯊꯣꯛꯎꯔꯦ ꯑꯗꯣ ꯍꯧꯖꯤꯛꯇꯤ ꯀꯃꯥꯏꯅ ꯇꯧꯁꯤꯒꯦ ꯅꯪꯁꯨ ꯄꯨꯔꯥ ꯕꯦꯔꯥꯅꯤꯍꯦ ꯑꯋꯥꯊꯕꯤ ꯍꯨꯔꯥꯟꯕꯗꯣ ꯑꯩꯉꯣꯟꯗꯒ ꯇꯥꯏꯅꯍꯟꯗꯅ ꯂꯥꯎ ꯏꯅꯤꯡꯊꯧ ꯃꯅꯥꯛ ꯆꯠꯂꯒꯅꯦ ꯂꯥꯟꯖꯔꯦ ꯍꯥꯏꯖꯧ ꯂꯥꯎ ꯏꯅꯤꯡꯊꯧꯅ ꯁꯣꯏꯗꯅ ꯉꯥꯛꯄꯤꯒꯅꯤ ꯏꯅꯤꯡꯊꯧ ꯑꯩꯅ ꯂꯥꯛꯆꯔꯤꯕꯁꯤ ꯏꯅꯤꯡꯊꯧꯗ ꯋꯥ ꯈꯔ ꯁꯦꯡꯗꯣꯛꯆꯒꯦꯅ ꯂꯥꯛꯆꯕꯅꯤ ꯑꯩꯈꯣꯏꯒꯤ ꯏꯇꯥꯎ ꯂꯝꯍꯨꯏꯅ ꯑꯋꯥꯊꯕꯤ ꯍꯨꯔꯥꯜꯂꯦꯅ ꯈꯜꯂꯤꯕꯗꯣ ꯑꯩꯗꯤ ꯏꯅꯤꯡꯊꯧꯒꯤ ꯑꯋꯥꯊꯕꯤꯗꯣ ꯍꯨꯔꯥꯟꯖꯗꯦ ꯑꯩꯅ ꯌꯨꯝꯗ ꯂꯩꯇꯕꯗꯨꯁꯨ ꯑꯩꯈꯣꯏꯒꯤ ꯊꯪꯅꯕ ꯈꯨꯜꯂꯣꯝꯗ ꯀꯣꯏꯕ ꯆꯠꯆꯔꯨꯕꯅꯤ ꯏꯅꯤꯡꯊꯧꯒꯤ ꯑꯋꯥꯊꯕꯤ ꯍꯨꯔꯥꯜꯂ ꯆꯥꯕ ꯃꯤꯁꯛꯇꯨꯗꯤ ꯃꯁꯤꯒꯤ ꯁꯑꯣꯝꯁꯤꯅꯅꯤ ꯑꯩꯅ ꯃꯥꯕꯨ ꯏꯅꯤꯡꯊꯧꯒꯤ ꯃꯅꯥꯛꯇ ꯄꯨꯔꯒ ꯂꯥꯛꯑꯕꯅꯤ ꯑꯣ ꯁꯑꯣꯝ ꯅꯪꯅ ꯑꯣꯏꯔꯦ ꯑꯋꯥꯊꯕꯤ ꯍꯨꯔꯥꯜꯂ ꯆꯥꯔꯤꯗꯨꯗꯤ ꯐꯔꯦ ꯁꯑꯣꯝ ꯅꯪꯅꯅꯦ ꯑꯩꯒꯤ ꯑꯋꯥꯊꯕꯤꯗꯣ ꯍꯨꯔꯥꯜꯂꯒ ꯆꯥꯕꯒꯤꯗꯃꯛꯇ ꯉꯁꯤꯗꯒꯤ ꯍꯧꯅ ꯊꯥ ꯑꯃ ꯆꯨꯞꯅ ꯑꯩꯒꯤ ꯃꯀꯣꯟꯗꯣ ꯅꯪꯅ ꯅꯥꯟꯅ ꯂꯣꯏꯁꯤꯟꯒꯗꯕꯅꯤ ꯑꯗꯨꯒ ꯑꯩꯒꯤ ꯆꯥꯅ ꯊꯛꯅ ꯄꯨꯝꯅꯃꯛ ꯊꯥ ꯑꯃ ꯆꯨꯞꯅ ꯅꯪꯅ ꯄꯨꯔꯛꯀꯗꯕꯅꯤ ꯈꯪꯉꯦꯀꯣ ꯏꯆꯥ ꯃꯌꯥꯝ ꯑꯩꯈꯣꯏꯒꯤ ꯀꯥꯔꯇꯨꯟꯒꯤ ꯋꯥꯔꯤ ꯑꯁꯤ ꯂꯦꯞꯇꯅ ꯄꯨꯊꯣꯛꯄ ꯉꯝꯅꯕꯒꯤꯗꯃꯛꯇ ꯑꯩꯈꯣꯏꯒꯤ ꯖꯤꯄꯦꯗ ꯂꯨꯄꯥ 5 ꯑꯣꯏꯔꯁꯨ ꯈꯔ ꯀꯥꯞꯄꯤꯔꯛꯎ ꯏꯆꯥ ꯃꯌꯥꯝꯕꯨ ꯍꯟꯅ ꯍꯟꯅ ꯊꯥꯒꯠꯆꯔꯤ ꯃꯊꯪꯒꯤ ꯋꯥꯔꯤꯗ ꯑꯃꯨꯛ ꯎꯅꯔꯁꯤ